ꯃꯅꯥ ꯃꯁꯤꯡ ꯄꯥꯝꯕꯤꯁꯤꯡꯅ ꯑꯌꯨꯛ ꯅꯨꯡꯊꯤꯜꯒꯤ ꯃꯇꯝꯗ ꯐꯣꯇꯣꯁꯤꯟꯊꯦꯁꯤꯁꯀꯤ ꯃꯇꯦꯡꯅ ꯅꯨꯡꯁꯥꯒꯤ ꯃꯉꯥꯜꯗꯒꯤ ꯃꯆꯤꯟꯖꯥꯛ ꯁꯨꯡꯕ ꯉꯝꯃꯤ꯫ ꯑꯗꯨꯕꯨ ꯑꯩꯈꯣꯏꯒꯤ ꯃꯥꯂꯦꯝ ꯑꯁꯤꯗ ꯑꯁꯤꯒꯨꯝꯂꯕ ꯖꯤꯕꯁꯤꯡꯁꯨ ꯂꯩꯔꯤ꯫ ꯍꯥꯏꯔꯤꯕ ꯖꯤꯕ ꯑꯁꯤ ꯃꯆꯤꯟꯖꯥꯛ ꯆꯥꯗꯨꯅ ꯍꯤꯡꯕ ꯅꯠꯇꯕ, ꯐꯣꯇꯣꯁꯤꯟꯊꯦꯁꯤꯁꯀꯤ ꯃꯇꯦꯡꯅ ꯃꯆꯤꯟꯖꯥꯛ ꯁꯨꯡꯖꯕ ꯉꯝꯕ ꯕ꯭ꯂꯨ ꯋꯦꯜꯒꯤ ꯐꯣꯇꯣ ꯅꯠꯇ꯭ꯔꯒ ꯚꯤꯗꯤꯑꯣꯕꯨꯗꯤ ꯃꯌꯥꯝꯅꯁꯨ ꯌꯥꯝꯅ ꯎꯕꯤꯔꯝꯂꯒꯅꯤ꯫ ꯑꯗꯨꯕꯨ ꯃꯇꯝ ꯂꯩꯕ ꯈꯤꯕꯤꯛꯇ ꯕ꯭ꯂꯨ ꯋꯦꯜꯒꯤ ꯃꯀꯣꯛ ꯊꯪꯕ ꯁꯔꯨꯛꯂꯣꯝꯗ ꯃꯔꯨꯝ ꯃꯔꯨꯝ ꯁꯧꯗꯨꯅ ꯅꯞꯇꯨꯅ ꯂꯩꯔꯤꯕ ꯄꯣꯠꯁꯛ ꯑꯁꯤ ꯀꯔꯤꯅꯣ? ꯑꯁꯤꯒꯨꯝꯂꯕ ꯃꯤꯁꯛ ꯑꯃ, ꯍꯥꯏꯔꯤꯕ ꯃꯤꯁꯛ ꯑꯁꯤ ꯏꯟꯗꯤꯌꯥ ꯄꯨꯝꯕꯗ ꯀꯣꯏꯆꯠ ꯆꯠꯇꯨꯅ ꯃꯤꯌꯥꯝꯗ ꯍꯦꯜꯃꯦꯠꯁꯤꯡ ꯐ꯭ꯔꯤꯗ ꯌꯦꯟꯊꯣꯛꯄ ꯑꯁꯤꯅꯆꯤꯡꯂꯕ ꯏꯟꯇꯔꯦꯁꯇꯤꯡ ꯑꯣꯏꯔꯕ ꯐꯦꯛꯁꯤꯡ ꯉꯁꯤꯒꯤ ꯏꯄꯤꯁꯣꯗ ꯑꯁꯤꯗ ꯑꯃꯨꯛꯇꯪ ꯊꯝꯖꯒꯦ꯫ ꯑꯍꯥꯟꯕꯗ ꯂꯧꯕꯤꯔꯁꯤ꯫ ꯖꯄꯥꯟꯗ ꯑꯁꯤꯒꯨꯝꯂꯕ ꯈꯨꯡꯒꯪ ꯑꯃ ꯂꯩ꯫ ꯍꯥꯏꯔꯤꯕ ꯈꯨꯡꯒꯪ ꯑꯁꯤꯒꯤ ꯃꯃꯤꯡꯅ ꯁꯤꯔꯥꯀꯥꯋꯥ ꯚꯤꯂꯦꯖ ꯀꯧꯏ꯫ ꯃꯁꯤ ꯖꯄꯥꯟꯒꯤ ꯍꯤꯁꯇꯣꯔꯤꯀꯦꯜ ꯑꯣꯏꯕ ꯚꯤꯂꯦꯖ ꯑꯃꯅꯤ꯫ ꯃꯁꯤꯗ ꯂꯩꯕ ꯌꯨꯝꯁꯤꯡ ꯎꯅ ꯂꯣꯏꯅ ꯁꯥꯕ, ꯑꯗꯨꯒ ꯃꯁꯤꯒꯤ ꯌꯨꯝꯊꯛꯁꯤꯡ ꯊꯥꯏꯅꯒꯤ ꯃꯑꯣꯡꯗ ꯆꯔꯨꯁꯤꯡꯅ ꯂꯣꯏꯅ ꯀꯨꯞꯄꯤ꯫ ꯑꯗꯨꯅ ꯃꯁꯤꯗ ꯇꯦꯝꯄꯔꯦꯆꯔ ꯍꯦꯟꯒꯠꯂꯛꯄ, ꯋꯦꯗꯔ ꯁꯥꯒꯠꯂꯛꯄ, ꯀꯥꯂꯦꯟ ꯊꯥꯒꯤ ꯃꯇꯝꯁꯤꯡꯗ ꯀꯔꯤꯒꯨꯝꯕ ꯁꯣꯏꯕꯗꯒꯤ ꯃꯩꯍꯧ ꯂꯥꯡꯄꯣꯛ ꯊꯣꯛꯄ ꯇꯥꯔꯒꯗꯤ ꯌꯨꯝꯁꯤꯡ ꯑꯁꯤ ꯂꯣꯏꯅ ꯆꯥꯛꯇꯨꯅ ꯇꯨꯝꯗꯨꯅ ꯃꯥꯡꯒꯗꯧꯔꯤꯕꯅꯤ꯫ ꯑꯗꯨꯅ ꯃꯁꯤꯒꯤ ꯈꯨꯡꯒꯪ ꯑꯁꯤꯗ automatic water sprinkle system design ꯇꯧꯗꯨꯅ ꯊꯝꯃꯤ꯫ ꯑꯗꯨꯅ ꯃꯁꯤꯗ ꯀꯔꯤꯒꯨꯝꯕ ꯃꯩ ꯆꯥꯛꯄ ꯇꯥꯔꯒꯗꯤ ꯃꯁꯤꯅ ꯃꯁꯥ ꯃꯇꯣꯝꯇ ꯗꯤꯇꯦꯛ ꯇꯧꯖꯗꯨꯅ ꯃꯗꯨꯗꯒꯤ ꯌꯥꯝꯅ ꯀꯟꯕ ꯍꯥꯏ ꯄ꯭ꯔꯦꯁꯔꯒꯤ ꯏꯁꯤꯡꯁꯤꯡ ꯀꯥꯞꯊꯣꯔꯛꯇꯨꯅ ꯃꯩꯔꯤꯁꯤꯡꯕꯨ ꯃꯊꯪ ꯃꯊꯪ ꯋꯥꯏꯗꯨꯅ ꯆꯥꯛꯇ꯭ꯔꯤꯉꯩꯗ ꯍꯥꯟꯅ ꯃꯨꯊꯠꯄ ꯉꯝꯃꯤ꯫ ꯑꯗꯨꯒ ꯀꯥꯂꯦꯟ ꯊꯥꯒꯤ ꯁꯥꯔꯕ ꯃꯇꯝꯁꯤꯡꯗꯁꯨ ꯇꯦꯝꯄꯔꯦꯆꯔ ꯗꯥꯎꯟ ꯑꯣꯏꯅꯕ ꯃꯁꯤꯒꯤ ꯑꯣꯇꯣꯃꯦꯇꯦꯗ ꯋꯥꯇꯔ ꯁ꯭ꯄ꯭ꯔꯤꯡꯀꯜꯁꯤꯡ ꯑꯁꯤꯗꯒꯤ ꯁ꯭ꯄ꯭ꯔꯦꯁꯤꯡ ꯀꯥꯞꯊꯣꯛꯇꯨꯅ ꯅꯣꯡꯒꯨꯝꯅ ꯆꯨꯍꯟꯕꯁꯨ ꯌꯥꯏ꯫ ꯐꯦꯛ ꯅꯝꯕꯔ 2ꯗ ꯑꯃꯨꯛ ꯂꯥꯛꯆꯔꯒꯦ꯫ ꯃꯁꯤꯗ ꯎꯔꯤꯕ ꯃꯤꯁꯛ ꯑꯁꯤꯒꯤ ꯃꯃꯤꯡ ꯔꯘꯕꯦꯟꯗ꯭ꯔ ꯀꯨꯃꯥꯔ ꯀꯧꯏ꯫ ꯃꯍꯥꯛ ꯑꯁꯤ ꯕꯤꯍꯥꯔꯗꯒꯤꯅꯤ꯫ ꯃꯍꯥꯛ ꯑꯁꯤꯕꯨ ꯃꯤꯌꯥꯝꯅ ꯍꯦꯜꯃꯦꯠ ꯃꯦꯟ ꯑꯣꯐ ꯏꯟꯗꯤꯌꯥ ꯍꯥꯏꯔꯒ ꯈꯪꯅꯩ꯫ ꯃꯍꯥꯛ ꯑꯁꯤ ꯃꯇꯝ ꯂꯩꯕ ꯈꯤꯕꯤꯛꯇ ꯍꯦꯜꯃꯦꯠ ꯑꯃ ꯎꯞꯇꯨꯅ ꯑꯗꯨꯝ ꯂꯩ꯫ ꯍꯧꯈꯤꯕ ꯆꯍꯤ 10 ꯍꯦꯟꯕꯁꯤꯗꯒꯤ ꯃꯍꯥꯛꯅ ꯏꯟꯗꯤꯌꯥ ꯄꯨꯝꯕꯗ ꯀꯣꯏꯆꯠ ꯆꯠꯇꯨꯅ ꯂꯝꯕꯤꯁꯤꯡꯗ ꯍꯦꯜꯃꯦꯠ ꯎꯞꯇꯅ ꯕꯥꯏꯛ ꯊꯧꯕ ꯃꯤꯑꯣꯏꯁꯤꯡꯗ ꯍꯦꯜꯃꯦꯠꯁꯤꯡ ꯂꯦꯝꯅ ꯄꯤꯗꯨꯅ ꯂꯥꯛꯂꯤ꯫ ꯍꯧꯖꯤꯛ ꯐꯥꯎꯕꯗ ꯃꯍꯥꯛꯅ 80,000 ꯍꯦꯟꯕ ꯍꯦꯜꯃꯦꯠꯁꯤꯡ ꯌꯦꯟꯊꯣꯛꯈ꯭ꯔꯦ ꯍꯥꯏꯔꯤ꯫ ꯃꯌꯥꯝꯗ ꯌꯦꯟꯊꯣꯛꯅꯕ ꯍꯦꯜꯃꯦꯠꯁꯤꯡ ꯑꯁꯤ ꯂꯩꯅꯕꯒꯤꯗꯃꯛꯇ ꯃꯍꯥꯛꯅ ꯃꯍꯥꯛꯀꯤ ꯊꯕꯛ ꯐꯥꯎꯕ ꯇꯣꯛꯊꯣꯛꯇꯨꯅ ꯑꯃꯗꯤ ꯃꯍꯥꯛꯅ ꯂꯩꯖꯕ ꯅꯣꯏꯗꯥꯗ ꯂꯩꯕ ꯐ꯭ꯂꯦꯠ ꯐꯥꯎꯕ ꯌꯣꯟꯊꯣꯛꯇꯨꯅ ꯕꯤꯍꯥꯔꯗ ꯑꯃꯨꯛ ꯍꯟꯗꯨꯅ ꯈꯨꯡꯒꯪꯗ ꯆꯠꯇꯨꯅ ꯍꯤꯡꯈꯤ꯫ ꯃꯤꯁꯛ ꯑꯁꯤꯅ ꯃꯇꯧ ꯀꯔꯝꯅ ꯑꯁꯨꯝꯅ ꯇꯧꯔꯤꯕꯅꯣ ꯍꯥꯏꯕꯗ, 2014ꯗ ꯃꯍꯥꯛꯀ ꯌꯥꯝꯅ ꯂꯨꯅ ꯇꯤꯟꯅꯕ ꯃꯔꯨꯞ ꯑꯃ ꯍꯦꯜꯃꯦꯠ ꯎꯞꯇꯅ ꯕꯥꯏꯛ ꯊꯧꯕ ꯃꯇꯝꯗ ꯑꯦꯛꯁꯤꯗꯦꯟꯠ ꯊꯣꯛꯄꯗꯒꯤ ꯍꯦꯗ ꯏꯟꯖꯨꯔꯤ ꯑꯣꯏꯗꯨꯅ ꯃꯍꯥꯛꯀꯤ ꯃꯃꯥꯟꯅꯕ ꯑꯗꯨ ꯂꯩꯈꯤꯗꯦ꯫ ꯗꯣꯛꯇꯔꯅ ꯃꯇꯝꯗꯨꯗ ꯍꯥꯏꯈꯤ ꯃꯗꯨꯗꯤ ꯀꯔꯤꯒꯨꯝꯕ ꯍꯦꯜꯃꯦꯠ ꯎꯞꯂꯝꯕ ꯇꯥꯔꯕꯗꯤ ꯍꯤꯡꯂꯝꯕꯁꯨ ꯌꯥꯕꯅꯤ꯫ ꯑꯗꯨꯅ ꯊꯧꯗꯣꯛ ꯑꯁꯤꯒꯤ ꯃꯇꯨꯡꯗ ꯃꯍꯥꯛꯅ ꯂꯝꯕꯤꯗ ꯊꯣꯛꯄ ꯔꯣꯗ ꯑꯦꯛꯁꯤꯗꯦꯟꯠꯁꯤꯡꯗ ꯍꯦꯜꯃꯦꯠ ꯎꯞꯇꯅ ꯕꯥꯏꯛ ꯊꯧꯕ ꯃꯤꯑꯣꯏꯁꯤꯡ ꯈꯨꯗꯣꯡꯊꯤꯕ ꯊꯣꯛꯄ ꯌꯥꯕꯒꯤ ꯆꯥꯟꯁ ꯑꯁꯨꯛꯀꯤ ꯃꯇꯤꯛ ꯋꯥꯡꯅ ꯂꯩꯕꯅ, ꯃꯈꯣꯏꯁꯤꯡꯗꯁꯨ ꯃꯍꯥꯛꯀꯤ ꯃꯃꯥꯟꯅꯕꯒꯤ ꯊꯧꯗꯣꯛ ꯑꯗꯨꯝꯅ ꯊꯣꯛꯍꯟꯅꯤꯡꯗꯕꯗꯒꯤ ꯑꯃꯁꯨꯡ ꯔꯣꯗ ꯁꯦꯐꯇꯤꯒꯤ ꯑꯦꯋꯦꯔꯅꯦꯁ ꯑꯃ ꯑꯣꯏꯅ ꯃꯍꯥꯛꯅ ꯃꯐꯝ ꯃꯐꯝ ꯈꯨꯗꯤꯡꯒꯤ ꯀꯣꯏꯆꯠ ꯆꯠꯇꯨꯅ ꯃꯤꯌꯥꯝꯗ ꯍꯦꯜꯃꯦꯠ ꯌꯦꯟꯊꯣꯛꯄꯒꯤ ꯊꯕꯛ ꯑꯁꯤ ꯇꯧꯗꯨꯅ ꯂꯥꯛꯈꯤꯕꯅꯤ꯫ ꯁꯣꯝꯗꯤ ꯒꯥꯔꯤ ꯃꯆꯥ ꯊꯧꯕ ꯃꯇꯝꯗ ꯍꯦꯜꯃꯦꯠ ꯎꯞꯄ꯭ꯔꯥ ꯅꯠꯇ꯭ꯔꯒ ꯎꯞꯇꯕ꯭ꯔꯥ ꯍꯥꯏꯕꯗꯨꯁꯨ ꯐꯣꯡꯗꯣꯛꯄꯤꯔꯛꯎ꯫ ꯀꯔꯤꯒꯨꯝꯕ ꯎꯞꯇꯕ ꯇꯥꯔꯒꯗꯤ ꯁꯣꯏꯗꯅ ꯎꯞꯁꯤꯟꯕꯤꯌꯨ꯫ ꯐꯦꯛ ꯅꯝꯕꯔ 3ꯗ, ꯁꯃꯨꯗ꯭ꯔꯗ ꯈ꯭ꯋꯥꯏꯗꯒꯤ ꯌꯥꯡꯅ ꯏꯔꯣꯏꯕ ꯉꯝꯕ ꯉꯥ ꯃꯈꯜ ꯑꯁꯤ ꯕ꯭ꯂꯦꯛ ꯃꯥꯔꯂꯤꯟ ꯍꯥꯏꯔꯤꯕ ꯑꯁꯤꯅꯤ꯫ ꯅꯨꯡꯁꯤꯠꯇ ꯈ꯭ꯋꯥꯏꯗꯒꯤ ꯌꯥꯡꯅ ꯄꯥꯏꯕ ꯉꯝꯕ ꯖꯤꯕ ꯑꯁꯤꯅ ꯄꯦꯔꯦꯒ꯭ꯔꯤꯟ ꯐꯥꯜꯀꯣꯟ ꯍꯥꯏꯔꯤꯕ ꯑꯁꯤꯅꯤ꯫ ꯑꯗꯨꯒ ꯀꯪꯐꯥꯜꯗ ꯈ꯭ꯋꯥꯏꯗꯒꯤ ꯌꯥꯡꯅ ꯆꯦꯟꯕ ꯉꯝꯕ ꯖꯤꯕꯅ ꯆꯤꯇꯥꯅꯤ꯫ ꯑꯗꯨꯕꯨ ꯁꯣꯝ ꯈꯪꯕꯤꯕ꯭ꯔꯥ, ꯏꯟꯁꯦꯛ ꯇꯤꯟ ꯀꯥꯡ ꯃꯔꯛꯇ ꯈ꯭ꯋꯥꯏꯗꯒꯤ ꯌꯥꯡꯅ ꯄꯥꯏꯕ ꯉꯝꯕ ꯇꯤꯟ ꯀꯥꯡ ꯑꯁꯤ ꯀꯔꯝꯕ ꯇꯤꯟ ꯀꯥꯡꯅꯣ? ꯏꯟꯁꯦꯛ ꯃꯔꯛꯇ ꯈ꯭ꯋꯥꯏꯗꯒꯤ ꯌꯥꯡꯅ ꯄꯥꯏꯕ ꯉꯝꯕ ꯖꯤꯕ ꯑꯁꯤ ꯗ꯭ꯔꯦꯒꯣꯟ ꯐ꯭ꯂꯥꯏ ꯆꯔꯥꯡ ꯍꯥꯏꯔꯤꯕ ꯖꯤꯕ ꯑꯁꯤꯅꯤ꯫ ꯃꯁꯤꯅ 56 ꯀꯤꯂꯣꯃꯤꯇꯔ ꯄꯔ ꯑꯋꯥꯔꯒꯤ ꯁ꯭ꯄꯤꯗꯇ ꯄꯥꯏꯕ ꯉꯝꯃꯤ꯫ ꯐꯦꯛ ꯅꯝꯕꯔ 4ꯗ, ꯕ꯭ꯂꯨ ꯋꯦꯜꯒꯤ ꯚꯤꯗꯤꯑꯣ ꯅꯠꯇ꯭ꯔꯒ ꯐꯣꯇꯣꯕꯨꯗꯤ ꯃꯌꯥꯝꯅꯁꯨ ꯌꯥꯝꯅ ꯎꯕꯤꯔꯝꯂꯒꯅꯤ, ꯑꯗꯨꯕꯨ ꯃꯁꯤ ꯃꯌꯥꯝꯅ ꯍꯦꯛ ꯎꯕ ꯃꯇꯝꯗ ꯑꯌꯥꯝꯕꯗ ꯃꯁꯤꯒꯤ ꯃꯁꯥ ꯑꯃꯁꯨꯡ ꯃꯔꯨꯑꯣꯏꯅ ꯃꯀꯣꯛ ꯊꯪꯕ ꯁꯔꯨꯛꯂꯣꯝꯗ ꯃꯔꯨꯝ ꯃꯔꯨꯝ ꯁꯧꯗꯨꯅ ꯀꯔꯤꯒꯨꯝꯕ ꯄꯣꯠꯁꯛ ꯈꯔ ꯑꯗꯨꯝ ꯅꯞꯇꯨꯅ ꯂꯩꯕ ꯎꯕ꯫ ꯃꯁꯤꯗ ꯅꯞꯂꯤꯕ ꯄꯣꯠꯁꯛ ꯑꯁꯤ ꯀꯔꯤꯅꯣ ꯍꯥꯏꯕꯁꯤꯅꯤ꯫ ꯕ꯭ꯂꯨ ꯋꯦꯜꯒꯤ ꯃꯁꯥꯗ ꯅꯞꯇꯨꯅ ꯂꯩꯔꯤꯕ ꯃꯁꯤꯒꯤ ꯄꯣꯠꯁꯛ ꯑꯁꯤ ꯖꯤꯕ ꯑꯃꯅꯤ꯫ ꯃꯁꯤꯒꯤ ꯖꯤꯕ ꯑꯁꯤꯒꯤ ꯃꯃꯤꯡꯅ ꯕꯥꯔꯅꯦꯀꯜ ꯍꯥꯏꯔꯒ ꯈꯪꯅꯩ꯫ ꯃꯁꯤꯒꯤ ꯖꯤꯕ ꯑꯁꯤ ꯃꯇꯧ ꯀꯔꯝꯅ ꯋꯦꯜꯁꯤꯡꯗ ꯅꯞꯂꯛꯈꯤꯕꯅꯣ ꯍꯥꯏꯕꯗ, ꯕꯥꯔꯅꯦꯀꯜ ꯃꯆꯥꯁꯤꯡ ꯋꯥꯔꯝ ꯑꯣꯏꯕ ꯑꯣꯁꯤꯟ ꯋꯥꯇꯔꯁꯤꯡꯗ ꯂꯩꯒꯜꯂꯤ꯫ ꯑꯗꯨꯅ ꯕ꯭ꯂꯨ ꯋꯦꯜꯁꯤꯡꯅ ꯑꯏꯪꯕ ꯃꯐꯝꯗꯒꯤ ꯑꯁꯥꯕ ꯃꯐꯝꯁꯤꯡꯗ ꯃꯥꯏꯒ꯭ꯔꯦꯁꯟ ꯇꯧꯕ ꯃꯇꯝꯗ, ꯕꯥꯔꯅꯦꯀꯜ ꯃꯆꯥꯁꯤꯡ ꯕ꯭ꯂꯨ ꯋꯦꯜꯒꯤ ꯁ꯭ꯀꯤꯟꯒ ꯊꯦꯡꯅꯕ ꯃꯇꯝꯗ, ꯃꯈꯣꯏꯅ ꯋꯦꯜꯒꯤ ꯃꯁꯥꯗ ꯋꯥꯇꯔ ꯐ꯭ꯂꯣ ꯃꯔꯥꯡ ꯀꯥꯏꯅ ꯐꯪꯒꯗꯕ ꯃꯐꯝꯁꯤꯡ ꯄꯟꯕ ꯌꯥꯔꯕꯗ, ꯃꯀꯣꯛ ꯊꯪꯕ ꯁꯔꯨꯛ, ꯃꯁꯥꯏꯒꯨꯞ ꯑꯃꯁꯨꯡ ꯃꯃꯩ ꯊꯪꯕ ꯁꯔꯨꯛꯁꯤꯡꯗ ꯅꯞꯅꯕ ꯍꯣꯠꯅꯩ꯫ ꯃꯁꯤꯗ ꯃꯈꯣꯏꯅ ꯋꯦꯜꯒꯤ ꯁ꯭ꯀꯤꯟ ꯁꯔꯐꯦꯁꯇ ꯑꯣꯏꯂꯤ ꯑꯣꯏꯕ ꯗ꯭ꯔꯣꯞꯂꯦꯠꯁꯤꯡ ꯊꯥꯗꯩ꯫ ꯃꯁꯤꯒꯤ ꯑꯣꯏꯂꯤ ꯑꯣꯏꯕ ꯗ꯭ꯔꯣꯞꯂꯦꯠꯁꯤꯡ ꯑꯁꯤꯅ ꯋꯦꯜꯒꯤ ꯁ꯭ꯀꯤꯟ ꯁꯔꯐꯦꯁ ꯕꯥꯔꯅꯦꯀꯜꯁꯤꯡꯅ ꯅꯞꯀꯗꯧꯔꯤꯕ ꯃꯐꯝ ꯑꯗꯨꯕꯨ ꯏꯁꯤꯡ ꯆꯪꯍꯟꯕ ꯉꯝꯗꯦ꯫ ꯃꯗꯨꯗꯒꯤ ꯃꯈꯣꯏꯅ ꯐꯣꯁꯐꯣꯄ꯭ꯔꯣꯇꯤꯟ ꯑꯦꯗꯍꯦꯁꯤꯚꯀꯤ ꯃꯇꯦꯡꯅ ꯋꯦꯜꯒꯤ ꯁ꯭ꯀꯤꯟꯗ ꯅꯞꯄꯤ꯫ ꯃꯁꯤꯗꯒꯤ ꯃꯇꯝꯒꯤ ꯃꯇꯨꯡ ꯏꯟꯅ ꯁꯤꯃꯦꯟꯒꯨꯝꯂꯕ ꯀꯟ ꯀꯟ ꯂꯥꯎꯕ ꯑꯀꯟꯕ ꯁꯦꯜꯒꯨꯝꯂꯕ ꯑꯃ ꯃꯁꯥꯒꯤ ꯑꯀꯣꯏꯕꯗ ꯀ꯭ꯔꯤꯌꯦꯠ ꯇꯧꯖꯩ꯫ ꯃꯁꯤꯅ ꯋꯦꯜꯒꯤ ꯃꯁꯥꯗ ꯅꯞꯇꯨꯅ ꯂꯩꯕꯅ ꯋꯦꯜꯅ ꯆꯠꯄ ꯃꯐꯝ ꯈꯨꯗꯤꯡꯃꯛꯇ ꯑꯃꯗꯤ ꯋꯦꯜꯁꯤꯡꯅ ꯃꯆꯤꯟꯖꯥꯛ ꯊꯤꯗꯨꯅ ꯆꯥꯕ ꯃꯇꯝꯗ ꯃꯈꯣꯏꯒꯤ ꯑꯔꯦꯝ ꯑꯄꯥ ꯑꯃꯗꯤ ꯃꯅꯥꯛꯇ ꯂꯩꯕ ꯃꯦꯔꯤꯟ ꯑꯣꯔꯒꯥꯅꯤꯖꯝ ꯑꯃꯁꯨꯡ ꯑꯄꯤꯛ ꯑꯄꯤꯛꯄ ꯖꯤꯕꯁꯤꯡ ꯃꯈꯣꯏꯁꯨ ꯆꯥꯕ ꯐꯪꯖꯩ꯫ ꯃꯁꯤꯒꯤ ꯖꯤꯕ ꯑꯁꯤꯅ ꯋꯦꯜꯗ ꯑꯃꯨꯛꯇꯪ ꯅꯞꯈꯤꯕ ꯇꯥꯔꯒꯗꯤ ꯃꯗꯨꯅ ꯑꯃꯨꯛ ꯐꯤꯔꯣꯃꯣꯟ ꯁꯤꯒꯅꯦꯜꯁꯤꯡ ꯊꯥꯗꯣꯛꯇꯨꯅ ꯃꯗꯨꯒꯤ ꯁꯤꯒꯅꯦꯜ ꯑꯗꯨ ꯊꯤꯗꯨꯅ ꯑꯇꯣꯞꯄ ꯕꯥꯔꯅꯦꯀꯜꯁꯤꯡ ꯑꯃꯨꯛ ꯋꯦꯜꯒꯤ ꯃꯁꯥꯗ ꯂꯥꯛꯇꯨꯅ ꯅꯞꯄꯤ꯫ ꯃꯁꯤ ꯑꯃꯨꯛꯇꯪ ꯅꯞꯈꯤꯕ ꯇꯥꯔꯒꯗꯤ ꯋꯦꯜꯒꯤ ꯃꯁꯥꯗꯒꯤ ꯃꯁꯥ ꯃꯇꯣꯝꯇ ꯂꯧꯊꯣꯛꯄ ꯍꯥꯏꯕꯁꯤ ꯑꯣꯏꯊꯣꯛꯇꯕꯅꯤ꯫ ꯖꯤꯕ ꯑꯁꯤꯅ ꯋꯦꯜꯗ ꯀꯔꯤꯁꯨ ꯑꯀꯥꯏꯕ ꯄꯤꯗꯦ, ꯑꯗꯨꯕꯨ ꯃꯁꯤꯅ ꯋꯦꯜꯒꯤ ꯃꯁꯥꯗ ꯑꯁꯨꯛꯀꯤ ꯃꯇꯤꯛ ꯌꯥꯝꯅ ꯅꯞꯁꯤꯜꯂꯛꯂꯕꯗꯤ ꯃꯁꯤꯅ ꯋꯦꯜꯁꯤꯡꯅ ꯁꯔꯚꯥꯏꯚ ꯇꯧꯕ ꯃꯇꯝꯗ ꯑꯋꯥꯕ ꯑꯃ ꯑꯣꯏꯍꯟꯗꯕ ꯅꯠꯇꯦ꯫ ꯃꯁꯤꯒꯤ ꯖꯤꯕ ꯃꯈꯜ ꯑꯁꯤ ꯁꯨꯞꯅꯇꯪꯒꯤ ꯋꯦꯜ ꯈꯛꯇꯗ ꯅꯠꯇꯅ ꯑꯇꯣꯞꯄ ꯁꯃꯨꯗ꯭ꯔꯒꯤ ꯖꯤꯕꯁꯤꯡ, ꯄꯟꯕ ꯌꯥꯔꯕꯗ ꯊꯦꯡꯒꯨ ꯑꯃꯁꯨꯡ ꯋꯥꯏꯈꯨꯅꯆꯤꯡꯕ ꯖꯤꯕꯁꯤꯡꯗꯁꯨ ꯅꯞꯄꯤ꯫ ꯃꯁꯤ ꯁꯨꯞꯅꯇꯪꯒꯤ ꯖꯤꯕ ꯈꯛꯇꯗ ꯅꯠꯇꯅ ꯁꯃꯨꯗ꯭ꯔꯗ ꯂꯩꯕ ꯔꯣꯛꯁꯤꯡ ꯑꯃꯁꯨꯡ ꯁꯃꯨꯗ꯭ꯔꯗ ꯊꯧꯗꯨꯅ ꯂꯩꯕ ꯁꯤꯞ ꯑꯃꯁꯨꯡ ꯕꯣꯠꯁꯤꯡꯒꯤ ꯃꯈꯥꯁꯤꯡꯗꯁꯨ ꯅꯞꯁꯤꯜꯂꯤ꯫ ꯑꯗꯨꯅ ꯃꯁꯤꯅ ꯁꯤꯞ ꯑꯃꯁꯨꯡ ꯕꯣꯠꯀꯤ ꯃꯈꯥ ꯊꯪꯕ ꯍꯜꯗ ꯅꯞꯁꯤꯟꯗꯨꯅ ꯂꯩꯕꯅ ꯁꯤꯞꯁꯤꯡꯒꯤ ꯍꯜꯁꯤꯡ ꯁ꯭ꯃꯨꯊ ꯁꯔꯐꯦꯁ ꯑꯣꯏꯍꯟꯗꯦ꯫ ꯑꯗꯨꯅ ꯃꯁꯤꯅ ꯁꯤꯞ ꯑꯃꯁꯨꯡ ꯕꯣꯠꯁꯤꯡꯒꯤ ꯁ꯭ꯄꯤꯗ ꯇꯞꯊꯍꯜꯂꯤ, ꯐ꯭ꯌꯨꯜ ꯀꯟꯖꯝꯁꯟ ꯍꯦꯟꯒꯠꯍꯜꯂꯤ꯫ ꯑꯗꯨꯅ ꯃꯁꯤ ꯃꯇꯝ ꯃꯇꯝꯒꯤ ꯃꯇꯨꯡ ꯏꯟꯅ ꯁꯤꯞ ꯑꯃꯁꯨꯡ ꯕꯣꯠꯁꯤꯡꯒꯤ ꯃꯈꯥꯗꯒꯤ ꯂꯧꯊꯣꯛꯄꯒꯤ ꯃꯊꯧ ꯇꯥꯏ꯫ ꯐꯦꯛ ꯅꯝꯕꯔ 5ꯇ, ꯃꯥꯂꯦꯝ ꯑꯁꯤꯗ ꯂꯩꯔꯤꯕ ꯖꯤꯕꯁꯤꯡꯅ ꯁꯥ ꯉꯥ ꯑꯃꯁꯨꯡ ꯄꯥꯝꯕꯤꯁꯤꯡ ꯆꯥꯗꯨꯅ ꯍꯤꯡꯉꯤ꯫ ꯑꯗꯨꯕꯨ ꯑꯩꯈꯣꯏꯒꯤ ꯃꯥꯂꯦꯝ ꯑꯁꯤꯗ ꯑꯁꯤꯒꯨꯝꯂꯕ ꯖꯤꯕꯁꯤꯡꯁꯨ ꯂꯩꯔꯤ꯫ ꯍꯥꯏꯔꯤꯕ ꯖꯤꯕ ꯑꯁꯤ ꯄꯥꯝꯕꯤ ꯑꯃꯁꯨꯡ ꯃꯅꯥ ꯃꯁꯤꯡꯒꯨꯝꯅ ꯅꯨꯡꯁꯥꯒꯤ ꯃꯉꯥꯜꯗꯒꯤ ꯐꯣꯇꯣꯁꯤꯟꯊꯦꯁꯤꯁꯀꯤ ꯃꯇꯦꯡꯅ ꯃꯆꯤꯟꯖꯥꯛ ꯁꯨꯡꯖꯕ ꯉꯝꯕ꯫ ꯃꯁꯤꯒꯤ ꯖꯤꯕ ꯑꯁꯤꯒꯤ ꯃꯃꯤꯡꯅ ꯁꯤ ꯁ꯭ꯂꯒ ꯀꯧꯏ꯫ ꯃꯁꯤꯒꯤ ꯑꯇꯣꯞꯄ ꯃꯃꯤꯡ ꯑꯃꯅ ꯏꯁꯇꯔꯟ ꯏꯃꯔꯦꯜ ꯏꯂꯤꯁꯤꯌꯥ ꯅꯠꯇ꯭ꯔꯒꯅ ꯏꯂꯤꯁꯤꯌꯥ ꯀ꯭ꯂꯣꯔꯣꯇꯤꯀꯥ ꯀꯧꯏ꯫ ꯃꯁꯤꯒꯤ ꯖꯤꯕ ꯑꯁꯤ ꯃꯀꯨ ꯌꯥꯎꯗꯕ ꯊꯔꯣꯏꯒꯨꯝꯕꯅꯤ, ꯑꯗꯨꯒ ꯃꯁꯤꯒꯤ ꯃꯁꯥ ꯑꯁꯤ ꯎꯅꯥ ꯑꯃꯒꯤ ꯃꯑꯣꯡꯒꯨꯝꯅ ꯃꯥꯜꯂꯤ꯫ ꯃꯁꯤꯒꯤ ꯖꯤꯕ ꯑꯁꯤ ꯍꯥꯔꯕꯤꯚꯣꯔꯁ ꯖꯤꯕ ꯑꯃꯅꯤ꯫ ꯃꯁꯤ ꯏꯁꯤꯡꯗ ꯂꯩꯕ ꯑꯜꯖꯤꯒꯨꯝꯕ ꯄꯣꯠꯁꯛꯁꯤꯡ ꯆꯥꯏ꯫ ꯑꯗꯨꯅ ꯃꯁꯤꯒꯤ ꯖꯤꯕ ꯑꯁꯤꯅ ꯑꯜꯖꯤꯁꯤꯡ ꯆꯥꯕ ꯃꯇꯝꯗ ꯑꯜꯖꯤꯗ ꯌꯥꯎꯕ ꯀ꯭ꯂꯣꯔꯣꯄ꯭ꯂꯥꯁꯁꯤꯡ ꯖꯤꯕ ꯑꯁꯤꯒꯤ ꯀꯝꯄ꯭ꯂꯤꯀꯦꯇꯦꯗ ꯑꯣꯏꯔꯕ ꯗꯥꯏꯖꯦꯁꯇꯤꯚ ꯁꯤꯁꯇꯦꯝꯁꯤꯡꯗ ꯁ꯭ꯇꯣꯔ ꯇꯧꯗꯨꯅ ꯊꯝꯃꯤ꯫ ꯃꯁꯤꯃꯛꯅꯁꯨ ꯖꯤꯕ ꯑꯁꯤ ꯌꯦꯡꯕ ꯃꯇꯝꯗ ꯑꯁꯪꯕ ꯃꯆꯨꯗ ꯑꯣꯏꯍꯜꯂꯤ꯫ ꯑꯗꯨꯅ ꯃꯁꯤꯒꯤ ꯀ꯭ꯂꯣꯔꯣꯄ꯭ꯂꯥꯁ ꯑꯁꯤꯒꯤ ꯃꯇꯦꯡꯅ ꯖꯤꯕ ꯑꯁꯤꯅ ꯆꯍꯤ ꯀꯌꯥꯅꯤ ꯀꯔꯤꯃꯠꯇ ꯆꯥꯗ ꯊꯛꯇ꯭ꯔꯕꯁꯨ ꯅꯨꯡꯁꯥꯒꯤ ꯃꯉꯥꯜꯗꯒꯤ ꯐꯣꯇꯣꯁꯤꯟꯊꯦꯁꯤꯁ ꯇꯧꯗꯨꯅ ꯃꯆꯤꯟꯖꯥꯛ ꯁꯨꯡꯖꯕ ꯉꯝꯃꯤ꯫ ꯑꯗꯨꯅ ꯄ꯭ꯂꯥꯟꯠ ꯑꯃꯁꯨꯡ ꯑꯦꯅꯤꯃꯦꯜ ꯑꯅꯤꯒꯤ ꯃꯔꯛꯇ ꯂꯩꯔꯤꯕ ꯗꯦꯐꯤꯅꯤꯁꯟ ꯑꯁꯤ ꯃꯁꯤꯒꯤ ꯖꯤꯕ ꯑꯁꯤꯅ ꯃꯔꯝ ꯑꯣꯏꯔꯒ ꯀꯣꯛ ꯉꯥꯎꯍꯟꯗꯕꯁꯨ ꯅꯠꯇꯦ꯫ ꯚꯤꯗꯤꯑꯣ ꯑꯁꯤꯕꯨ ꯅꯨꯡꯉꯥꯏꯕꯤꯕ ꯇꯥꯔꯒꯗꯤ ꯂꯥꯏꯛ, ꯁꯦꯌꯔ ꯑꯃꯁꯨꯡ ꯀꯃꯦꯟ ꯇꯧꯕꯤꯌꯨ, ꯑꯗꯨꯒ ꯃꯈꯥ ꯇꯥꯔꯛꯄ ꯃꯁꯤꯗꯒꯤꯁꯨ ꯍꯦꯟꯅ ꯏꯟꯇꯔꯦꯁꯇꯤꯡ ꯑꯣꯏꯔꯕ ꯐꯦꯛꯁꯤꯡꯕꯨ ꯄꯨꯗꯨꯅ ꯂꯥꯛꯄꯗ ꯑꯞꯗꯦꯠ ꯑꯣꯏꯅꯕ ꯑꯦꯃꯦꯖꯤꯡ ꯐꯦꯛ ꯃꯅꯤꯄꯨꯔ ꯌꯨꯇ꯭ꯌꯨꯕ ꯆꯦꯅꯦꯜꯕꯨ ꯁꯣꯝꯅ ꯁꯕꯁꯀ꯭ꯔꯥꯏꯕ ꯇꯧꯕꯁꯨ ꯀꯥꯎꯕꯤꯒꯅꯨ꯫